ꯍꯣꯏ꯫ ꯀꯩꯗꯧꯔꯤꯅꯣ ꯑꯗꯨꯗ? ꯐꯖꯔꯦ꯫ ꯅꯥꯇꯣꯟꯗꯨꯗꯤ꯫ ꯍꯧꯖꯤꯛꯀꯤ ꯗꯨꯀꯥꯟꯗꯨꯗꯒꯤ ꯑꯩꯅ ꯂꯧꯔꯛꯏꯁꯦ ꯃꯣꯃꯣ ꯀꯩꯀꯥ ꯂꯣꯏ ꯂꯧꯔꯦ, ꯌꯦꯟ ꯑꯇꯥꯎꯕ, ꯀꯂꯦꯖꯥ, ꯑꯗꯩ ꯕꯤꯐ ꯂꯣꯏ ꯂꯧꯔꯦ꯫ ꯑꯗꯨꯒ ꯑꯕꯦꯝꯃꯅ ꯆꯥꯅꯕ ꯋꯦꯐꯜꯁ ꯈꯔꯒ ꯂꯧꯔꯦ꯫ ꯑꯩꯈꯣꯏ ꯍꯧꯖꯤꯛ ꯆꯠꯇꯣꯏꯁꯦ ꯀꯥꯏꯗꯅꯣꯗꯤ ꯈꯪꯗꯦ, ꯚꯤꯗꯤꯑꯣ ꯅꯝꯕꯗꯤ ꯍꯧꯔꯦ, ꯀꯩ ꯅꯝꯃꯛꯇꯣꯏꯅꯣꯁꯨ ꯈꯪꯗꯦ꯫ ꯃꯌꯥꯝ ꯌꯦꯡꯃꯤꯟꯅꯔꯁꯦ꯫ ꯁꯨꯇꯤ ꯅꯨꯃꯤꯠꯅꯦ, ꯑꯗꯨꯒ ꯌꯥꯝ ꯊꯦꯡꯉꯦ, ꯄꯨꯡꯁꯦ ꯄꯨꯡ 3ꯒ ꯃꯤꯅꯤꯠ 6ꯃꯨꯛ ꯇꯥꯔꯦ꯫ ꯆꯠꯁꯦ ꯑꯗꯨꯗꯤ꯫ ꯃꯅꯤꯡꯗ ꯇꯧꯏ ꯌꯦꯡꯉꯨ꯫ ꯃꯣꯏ ꯄꯨꯂꯞ ꯃꯅꯤꯡ ꯊꯝꯈ꯭ꯔꯦ꯫ ꯆꯠꯁꯦ꯫ ꯑꯗꯣ ꯁꯉꯥꯏ ꯐꯦꯁꯇꯤꯚꯦꯜꯒꯤ ꯂꯥꯁ ꯁꯦꯀꯦꯟ ꯗꯦꯅꯦ, ꯍꯌꯦꯡ ꯂꯥꯁ ꯗꯦꯅꯦ꯫ ꯑꯗꯣ ꯁꯉꯥꯏ ꯐꯦꯁꯇꯤꯚꯦꯜꯁꯦ ꯇ꯭ꯔꯥꯐꯤꯛ ꯖꯥꯝ ꯌꯥꯝ ꯑꯣꯏꯌꯦꯕꯀꯣ꯫ ꯃꯃꯥꯡꯗ ꯆꯠꯂꯨꯕꯩ ꯚꯤꯗꯤꯑꯣ ꯐꯣꯇꯣ ꯌꯦꯡꯉꯣ ꯁꯤꯗ꯫ ꯑꯗꯨꯅ ꯆꯠꯄ ꯇꯜꯂꯦ꯫ ꯑꯗꯨꯅ ꯍꯧꯖꯤꯛ ꯑꯃ ꯆꯥꯈꯤꯒꯦꯔꯣ? ꯆꯥꯈꯤꯒꯦ꯫ ꯍꯥꯎꯋꯦ ꯍꯧꯖꯤꯛꯀꯤ ꯑꯆꯥꯄꯣꯠꯁꯤꯡꯗꯣ꯫ ꯍꯧꯖꯤꯛ ꯆꯤꯡꯃꯩꯔꯣꯡ ꯌꯧꯗ ꯉꯥꯏꯔꯤ, ꯂꯣꯏꯈ꯭ꯔꯦ꯫ ꯑꯗꯣ ꯁꯤꯒꯤ ꯀꯩꯅꯣ ꯃꯅꯨꯡꯗꯀꯣ, ꯑꯩꯈꯣꯏꯒꯤ ꯈꯨꯃꯟ ꯂꯝꯄꯥꯛ ꯃꯅꯨꯡꯗ ꯁꯉꯥꯏꯒ ꯔꯤꯂꯦꯇꯦꯠ ꯑꯦꯗꯚꯦꯟꯆꯔ ꯁ꯭ꯄꯣꯔꯠꯁꯤꯡ ꯇꯧꯋꯦ ꯍꯥꯏ꯫ ꯑꯗꯨꯗꯣ ꯍꯣꯔꯦꯟ ꯆꯪꯕ ꯅꯪꯕ꯭ꯔꯥ ꯌꯦꯡꯁꯦ꯫ ꯑꯗꯨꯗꯤ ꯌꯥꯝ ꯅꯨꯡꯉꯥꯏ ꯍꯥꯏ꯫ ꯑꯩ ꯚꯤꯗꯤꯑꯣꯗ ꯀꯩꯗꯤ ꯌꯥꯝ ꯎꯔꯦ꯫ ꯁꯤꯗꯩ ꯆꯪꯗꯣꯏ ꯑꯣꯏꯔꯝꯒꯅꯤꯌꯦ, ꯒꯥꯔꯤ ꯌꯥꯝ ꯈꯥꯝꯅꯩꯁꯦ꯫ ꯑꯗꯣ ꯀꯗꯣꯝꯗꯩ ꯆꯪꯖꯥꯠꯅꯣ ꯈꯪꯗꯦ꯫ ꯑꯁꯨꯝ ꯀꯣꯏꯔꯒ ꯂꯥꯛꯄꯅ ꯑꯩꯈꯣꯏ ꯍꯧꯖꯤꯛ ꯁꯤꯒꯤ ꯃꯐꯝꯁꯦ ꯌꯧꯔꯦ꯫ ꯐꯖꯗ꯭ꯔꯦ ꯌꯦꯡꯉꯨ꯫ ꯁꯤꯁꯦ ꯀꯩ ꯄꯥꯠꯑꯕ? ꯀꯩ ꯄꯥꯠꯑꯕ? ꯌꯥꯔꯦꯜ ꯄꯥꯠ꯫ ꯌꯥꯔꯦꯜ ꯄꯥꯠ꯫ ꯇꯣ, ꯄꯣꯁ ꯌꯥꯝ ꯇꯥꯏ ꯇꯣ ꯚ꯭ꯌꯨꯁꯦ꯫ ꯑꯗꯣ ꯁꯤꯗꯩꯁꯤꯗ ꯑꯆꯥꯄꯣꯠ ꯆꯥꯐꯝ ꯀꯩꯀꯥ ꯂꯩ꯫ ꯑꯗꯣ ꯑꯗꯨꯅ ꯃꯔꯝ ꯑꯣꯏꯔꯒ ꯃꯣꯠꯇꯤ ꯌꯥꯝ ꯃꯣꯠꯂꯦ ꯃꯐꯝꯁꯦ꯫ ꯀꯨꯝꯕꯗꯤ ꯇꯜꯂꯦ꯫ ꯏꯁꯧ ꯌꯥꯝ ꯂꯥꯡꯉꯤ ꯁꯤꯗ ꯑꯉꯥꯡ ꯑꯃꯁꯨ ꯀꯨꯝꯒꯦꯅ, ꯑꯃꯣꯠꯄ ꯃꯔꯛꯁꯤꯗ ꯀꯨꯝꯒꯦꯅ꯫ ꯑꯩꯁꯨ ꯏꯁꯧ ꯂꯥꯡꯕ ꯌꯥꯝ ꯍꯩꯔꯦ ꯍꯥꯏꯕ ꯁꯤ ꯑꯉꯥꯡꯁꯦ ꯇꯧꯔꯤꯁꯦ꯫ ꯃꯥꯗꯤ ꯆꯦꯟꯒꯦ, ꯀꯣꯏꯒꯦ, ꯂꯥꯡꯒꯦ ꯍꯥꯏꯔꯛꯇꯣꯏꯅꯤ ꯇꯧꯔꯤꯁꯦ꯫ ꯈꯨꯃꯟ ꯂꯝꯄꯥꯛ ꯃꯅꯨꯡꯗ ꯆꯪꯉꯦ꯫ ꯑꯗꯨ ꯃꯤ ꯀꯣꯝ ꯀꯣꯝꯃꯦꯕ꯫ ꯀꯥꯏ ꯖꯒꯥꯗ ꯂꯩꯖꯥꯠꯅꯣ ꯈꯪꯗꯦꯕ꯫ ꯌꯦꯡꯉꯁꯤ꯫ ꯏꯁꯤꯡ ꯂꯩꯕ꯫ ꯑꯣ, ꯏꯁꯤꯡ ꯂꯩꯕ ꯃꯐꯝꯗꯨꯗꯔꯕ? ꯁꯥꯡꯅ ꯂꯩꯕꯗꯣ? ꯑꯗꯨꯗꯅꯦ ꯃꯣꯏ ꯕꯣꯜ ꯊꯥꯗꯔꯒ꯫ ꯑꯣꯀꯦ, ꯑꯣꯀꯦ, ꯑꯗꯨꯗꯤ ꯑꯁꯣꯝ ꯁꯥꯏꯗꯇꯅꯦ, ꯑꯁꯣꯝꯗꯩ ꯆꯪꯉꯝꯃꯁꯦ꯫ ꯁꯤꯗ ꯒꯥꯔꯤ ꯊꯤꯡꯕ꯭ꯔꯥ ꯌꯦꯡꯁꯤ꯫ ꯃꯅꯤꯄꯨꯔ ꯁꯉꯥꯏ ꯐꯦꯁꯇꯤꯚꯦꯜ ꯊꯥꯔ ꯒꯦꯠ ꯂꯩꯔꯝꯃꯦ ꯁꯤꯗ ꯇꯣ꯫ ꯄꯄꯥꯏ ꯃꯃꯥꯡꯗ ꯌꯦꯡꯉꯒ ꯁꯦ, ꯄꯄꯥꯏ ꯃꯃꯥꯡꯗ꯫ ꯆꯪꯉꯨꯔꯁꯤ, ꯀꯩ ꯂꯩꯒꯦ ꯌꯦꯡꯉꯨꯔꯁꯤ꯫ ꯁꯤꯗ ꯇꯤꯀꯦꯠ ꯂꯨꯄꯥ 50ꯒꯤ ꯑꯃ ꯀꯛꯑꯒ ꯆꯪꯉꯦ꯫ ꯋꯥꯎ, ꯂꯥꯏꯠ ꯌꯥꯝ ꯊꯥꯜꯂꯦ꯫ ꯋꯥꯎ, ꯋꯥꯎ ꯇꯧꯔꯤꯁꯦ ꯀꯅꯥꯅꯣ? ꯁꯣꯝꯗ꯫ ꯀꯅꯥꯅꯣ ꯋꯥꯎ ꯇꯧꯔꯤꯁꯦ? ꯄꯥꯔꯀꯤꯡꯁꯦ ꯀꯥꯏ ꯂꯩꯖꯥꯠꯅꯣ? ꯑꯉꯥꯡ ꯃꯆꯥ ꯀꯥꯛꯇ꯭ꯔꯨ꯫ ꯑꯣ, ꯃꯥꯅ ꯑꯄꯤꯛꯄꯩ ꯄꯝꯃꯤꯔꯥ? ꯍꯣꯏ, ꯑꯆꯧꯕꯗꯨꯅ ꯍꯦꯛ ꯈꯟꯈ꯭ꯔꯕ ꯃꯊꯟꯗ꯫ ꯍꯥ꯫ ꯁꯤꯗꯤ ꯌꯥꯝ ꯄꯤꯛꯏꯗ꯫ ꯕꯣꯜ ꯂꯩꯔꯦ, ꯕꯣꯜ ꯂꯩꯔꯦ ꯇꯣ ꯑꯥꯗ꯫ ꯕꯣꯜ꯫ ꯑꯣ, ꯁ꯭ꯋꯥꯏꯗ, ꯁꯤꯗ ꯈꯛꯇꯪ ꯑꯣꯏꯔ ꯃꯥꯜꯂꯦ ꯇꯧꯔꯤꯁꯦ꯫ ꯁꯥꯟꯅꯐꯝ ꯃꯌꯥꯝꯁꯨ ꯑꯃꯗꯤ ꯎꯠꯄꯅꯦ, ꯂꯩꯔꯝꯒꯅꯤ꯫ ꯌꯦꯡꯉꯨꯔꯁꯤ꯫ ꯑꯣ, ꯁꯤꯗ ꯆꯣꯡꯐꯝ ꯂꯩꯔꯦ, ꯑꯗꯨ ꯇ꯭ꯔꯦꯝꯄꯣꯂꯤꯟ ꯀꯩꯀꯥꯗꯣ꯫ ꯌꯦꯡꯉꯨꯔꯁꯤ, ꯌꯦꯡꯉꯨꯔꯁꯤ꯫ ꯃꯃꯥ ꯂꯩꯍꯧꯔꯤꯌꯦ, ꯉꯥꯏꯈꯣ꯫ ꯃꯃꯥ ꯂꯣꯏ ꯍꯨꯟꯇꯣꯛꯑꯝꯃꯦ, ꯆꯦꯟꯈ꯭ꯔꯦ ꯍꯥꯏꯕ꯫ ꯋꯣ, ꯋꯣ꯫ ꯑꯗꯣ ꯍꯟꯗꯛ ꯏꯪꯊꯝꯊꯥꯁꯤ ꯀꯩꯝ ꯏꯪꯗꯦꯕ꯫ ꯑꯩꯅ ꯈꯜꯂꯤꯁꯦ, ꯃꯃꯥꯡ ꯑꯃꯨꯛ ꯊꯥꯏꯅ ꯆꯍꯤ 4 ꯃꯃꯥꯡꯗꯗꯤ ꯁꯨꯝꯕ ꯅꯕꯦꯝꯕꯔ ꯁ꯭ꯋꯥꯏꯁꯤꯗꯗꯤ ꯏꯪꯕꯅꯦ ꯍꯥꯏꯕ꯫ ꯋꯥꯔꯃꯔꯒ ꯃꯌꯥꯝ ꯇꯧꯕꯅꯦ ꯍꯥꯏꯕ꯫ ꯍꯟꯗꯛ ꯏꯪꯗꯦ ꯍꯥꯏꯕ, ꯈꯪꯕ꯭ꯔꯥ? Climate change is happening. ꯅꯪ ꯆꯪꯉꯗꯤꯅꯦ, ꯅꯪꯗꯤ ꯁꯣꯛꯀꯅꯤ ꯍꯥꯏꯕ꯫ ꯅꯪ ꯄꯤꯛꯑꯦꯕ, ꯃꯣꯏꯗꯤ ꯆꯥꯎꯋꯦꯕ ꯑꯗꯨꯝ꯫ ꯑꯉꯥꯡ ꯑꯆꯧꯕ ꯁꯣꯛꯀꯅꯤꯅꯦ꯫ ꯃꯣꯏ ꯃꯁꯦꯟ ꯆꯣꯡꯁꯤꯟꯅꯕꯗ ꯊꯣꯝꯖꯤꯟꯅꯔꯗꯤ꯫ ꯃꯣꯇꯣꯔ ꯕꯣꯠ ꯀꯌꯥꯝ ꯂꯩꯌꯦ꯫ ꯑꯥꯗꯩ ꯑꯣꯜꯂꯤꯁꯤꯅꯦ ꯌꯥꯝ ꯅꯨꯡꯉꯥꯏꯗꯣꯏꯁꯤꯁꯨ꯫ ꯕꯦꯂꯨꯟꯗ ꯇꯧꯔꯒ, ꯕꯦꯂꯨꯟ ꯃꯅꯨꯡꯗ ꯑꯣꯜꯂꯤꯁꯦ ꯑꯥꯗ꯫ ꯁꯤꯁꯦ ꯀꯩꯅꯣ ꯁꯤꯕꯣ? ꯍꯤ ꯅꯠꯇ꯭ꯔꯣ ꯁꯦ? ꯍꯤ꯫ ꯑꯩ ꯍꯤ ꯇꯣꯡꯕ ꯍꯩꯒꯗ꯭ꯔꯥ? ꯑꯥꯗ ꯌꯦꯡꯉꯣ ꯇꯨ꯫ ꯇꯨ, ꯑꯥꯗ ꯑꯃ ꯄꯜꯂ ꯂꯩꯔꯦ ꯇꯨ꯫ ꯌꯦꯡꯉꯣ ꯇꯨ, ꯑꯥꯗ ꯑꯃ ꯄꯜꯂ ꯂꯩꯔꯦ ꯇꯨ꯫ ꯋꯥ, ꯅꯨꯡꯉꯥꯏꯅꯤꯍꯦ꯫ ꯌꯦꯡꯉꯣ ꯇꯨ꯫ ꯃꯈꯟ, ꯃꯈꯟ, ꯃꯈꯟ ꯃꯌꯥꯝ ꯂꯩꯔꯦ ꯇꯨ꯫ ꯑꯁꯤꯗ ꯌꯦꯡꯉꯣ ꯇꯨ꯫ ꯃꯤꯅ ꯆꯣꯡꯊꯔꯛꯇꯣꯏ ꯑꯣꯏꯔꯝꯒꯅꯤ ꯃꯊꯛꯇꯒꯤ꯫ ꯁꯤ ꯃꯤ ꯍꯤꯞꯄ ꯌꯥꯗꯅ ꯃꯊꯛꯇꯒꯤ ꯆꯣꯡꯊꯔꯒ ꯄꯥꯏꯊꯣꯛꯀꯗꯣꯏ ꯑꯣꯏꯔꯝꯒꯅꯤ꯫ ꯑꯩ ꯚꯤꯗꯤꯑꯣꯗ ꯌꯥꯝ ꯎꯔꯦ ꯑꯁꯤ꯫ ꯑꯁ, ꯇꯧꯏꯁꯦ ꯌꯦꯡꯉꯣ꯫ ꯇꯨ ꯌꯦꯡꯉꯣ, ꯆꯤꯡꯈꯩ ꯕꯦꯁ ꯌꯦꯡꯉꯣ꯫ ꯑꯃꯗꯨꯗꯤ ꯅꯨꯡꯉꯥꯏꯔꯣꯏ, ꯃꯁꯤꯒꯤ ꯃꯆꯥꯗꯤ꯫ ꯌꯦꯡꯒꯦ, ꯀꯃꯥꯏꯅ ꯀꯨꯝꯊꯩꯅꯣ ꯌꯦꯡꯒꯦ꯫ ꯍꯣꯏ, ꯌꯦꯡꯉꯨ, ꯌꯦꯡꯉꯨ ꯇꯨ꯫ ꯌꯦꯡꯉꯨ ꯇꯨ꯫ ꯆꯦꯆꯦ ꯑꯃ ꯃꯅꯨꯡꯗ ꯆꯪꯈ꯭ꯔꯦ꯫ ꯇꯨ, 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 ꯑꯥꯗ ꯑꯃ ꯆꯦꯟꯊꯈ꯭ꯔꯦ꯫ ꯅꯨꯡꯉꯥꯏꯗꯧꯗꯤ ꯃꯥꯜꯂꯦ, ꯑꯗꯣ ꯀꯤꯖꯩ꯫ ꯇꯟꯕ ꯇꯥꯔꯦ꯫ ꯀꯨꯝꯊꯈꯤꯗꯣꯏꯅꯦ ꯑꯗꯨꯝ꯫ ꯀꯨꯝꯊꯈ꯭ꯔꯤꯁꯤꯗꯤ, ꯅꯦꯠꯂ ꯅꯦꯠꯂ ꯑꯗꯨꯝ ꯀꯨꯝꯊꯈ꯭ꯔꯤꯁꯤꯗꯤ꯫ ꯃꯤ ꯌꯦꯡꯉꯣ ꯇꯨ, ꯑꯁꯤꯗ ꯌꯦꯡꯉꯣ꯫ ꯑꯁꯤꯗ ꯌꯦꯡꯉꯣ ꯇꯨ꯫ ꯌꯦꯡꯉꯣ ꯇꯨ꯫ ꯑꯣ꯫ ꯏꯁꯤꯡꯗ ꯍꯦꯛ ꯇꯥꯕ ꯑꯗꯨꯝ ꯇꯨꯈ꯭ꯔꯦꯕ꯫ ꯀꯃꯥꯏꯅ ꯆꯠꯇꯣꯏꯅꯣ? ꯑꯁꯤꯗ ꯆꯠꯇꯣꯏ꯫ ꯆꯤꯆꯦꯗꯤ ꯇꯧꯏꯁꯦ ꯌꯦꯡꯉꯣ꯫ ꯋꯥꯔꯝꯅꯤ ꯍꯥꯏꯁꯤꯗꯤ꯫ ꯎꯆꯤꯗꯣ ꯁꯨꯃꯥꯏꯅ ꯆꯦꯜꯍꯟꯕꯗꯣ ꯑꯗꯨ ꯆꯞ ꯃꯥꯟꯅꯩꯌꯦꯕ꯫ ꯇꯥꯅꯤꯀꯣ, ꯇꯥꯅꯤꯀꯣ꯫ ꯇꯥꯈꯤꯅꯤꯀꯣ ꯅꯪ꯫ ꯀꯩꯅꯣ, ꯀꯩꯅꯣ, ꯁꯤ ꯀꯩꯅꯣ? ꯁꯤ ꯀꯩꯅꯣ? ꯁꯤꯗ ꯀꯨꯝꯕ ꯌꯥꯗ꯭ꯔꯦ꯫ ꯁꯤꯗ ꯈꯨꯠ ꯄꯥꯏꯌꯣ꯫ ꯁꯤꯗ ꯈꯨꯠ ꯄꯥꯏꯌꯣ꯫ ꯁꯤꯗꯗꯤ ꯌꯥꯗ꯭ꯔꯦ, ꯌꯥꯗ꯭ꯔꯦ, ꯌꯥꯗ꯭ꯔꯦ꯫ ꯀꯤꯖꯩꯌꯦ ꯑꯗꯨꯗꯤ꯫ ꯀꯤꯖꯩꯌꯦ꯫ ꯌꯥꯗ꯭ꯔꯦ, ꯌꯥꯗ꯭ꯔꯦ꯫ ꯈꯨꯠ ꯊꯥꯗꯣꯛꯄ ꯌꯥꯗ꯭ꯔꯦ ꯁꯤꯗꯩꯗꯤ꯫ ꯌꯦꯡꯉꯨ ꯇꯨ, ꯑꯥꯗ ꯇꯧꯏꯁꯤ ꯌꯦꯡꯉꯨ꯫ ꯇꯣꯡꯉꯤꯁꯤ ꯌꯦꯡꯉꯨ ꯏꯁꯤꯡꯗ꯫ ꯃꯥꯏꯗꯤ ꯆꯦꯟꯕꯁꯤꯅ ꯅꯨꯡꯉꯥꯏꯖꯔꯦ ꯃꯥ ꯑꯗꯨꯝ꯫ ꯑꯇꯩ ꯇꯣꯡꯒꯦ ꯈꯣꯠꯀꯦ ꯀꯩꯁꯨꯝ ꯍꯥꯏꯗꯦꯕ꯫ ꯀꯔꯤ ꯇꯣꯡꯕꯅꯣ? ꯌꯥꯝꯕꯤꯅ ꯁꯤ, ꯑꯁ, ꯂꯣꯛ ꯌꯥꯝ ꯈꯨꯏꯌꯦ ꯑꯗꯣ꯫ ꯈꯜꯂꯁꯤꯔꯥ? ꯑꯣꯟꯊꯔꯛꯄꯁꯦ ꯌꯥꯝ ꯀꯨꯏꯅ ꯆꯪꯉꯦ꯫ ꯀꯥꯈꯠꯅꯕ, ꯆꯣꯡꯅꯕ ꯂꯣꯏ ꯁꯨꯔꯦ ꯂꯩꯔꯤꯁꯦ꯫ ꯑꯣ, ꯇꯨ ꯁꯤ, ꯍꯦꯝꯕꯤ, ꯑꯣ, ꯇꯨ ꯁꯤ ꯑꯣꯟꯊꯔꯦ, ꯇꯨ ꯑꯣꯟꯊꯔꯦ, two. Help, help, help. Help, help. ꯃꯌꯥꯝ ꯉꯁꯤꯒꯤꯁꯨ ꯚꯤꯗꯤꯑꯣ ꯁ꯭ꯋꯥꯏꯗ ꯇꯦꯟꯁꯤꯟꯖꯔꯒꯦ꯫ ꯉꯁꯥꯏ ꯆꯦꯟꯕꯗꯣ, ꯑꯕꯦꯝꯃꯅ ꯆꯦꯜꯂ ꯁꯥꯟꯅꯕꯗꯨꯅ ꯃꯥꯁꯦ ꯂꯣꯛ ꯌꯥꯝ ꯈꯨꯔꯛꯑꯒꯀꯣ, ꯅꯨꯃꯤꯠꯇꯣ ꯑꯗꯨꯝ ꯑꯗꯩ ꯄꯠ ꯄꯠ ꯍꯜꯂꯛꯈ꯭ꯔꯦꯕ꯫ ꯑꯗꯨꯅ ꯌꯥꯝ ꯁꯥꯡꯅ ꯑꯦꯛꯇꯤꯚꯤꯇꯤ ꯃꯌꯥꯝꯗꯣ ꯇꯣꯡꯍꯟꯗꯅ ꯈꯣꯠꯍꯟꯗꯅ ꯑꯝꯇ ꯇꯧꯔꯛꯇ꯭ꯔꯦ꯫ ꯇꯣꯡꯍꯟꯕꯁꯨ ꯀꯤꯖꯩ, ꯈꯔ ꯄꯤꯛꯏꯅ ꯑꯩꯅ ꯈꯟꯕ ꯑꯕꯦꯝꯃꯁꯦ꯫ ꯃꯥꯁꯦ ꯈꯤꯇꯪꯒ ꯆꯥꯎꯔꯛꯑꯒꯗꯤ ꯂꯣꯏ ꯁꯥꯟꯅꯕ ꯌꯥꯔꯅꯤꯀꯣ, ꯑꯗꯣ ꯈꯔ ꯄꯤꯛꯃꯜꯂꯤꯅ ꯈꯟꯕꯩꯁꯨ ꯑꯩꯅ ꯇꯣꯡꯍꯟꯗ꯭ꯔꯦꯕꯀꯣ꯫ ꯑꯗꯣ ꯌꯦꯡꯗꯪ ꯌꯦꯡꯉꯒ ꯍꯜꯂꯛꯑꯦ꯫ ꯑꯗꯣ ꯃꯌꯥꯝ ꯆꯠꯄꯤꯔꯨꯕ꯭ꯔꯥ? ꯀꯃꯥꯏꯅ ꯇꯧꯏ? ꯑꯩ ꯑꯇꯣꯞꯄ ꯁꯉꯥꯏ ꯐꯦꯁꯇꯤꯚꯦꯜ ꯂꯣꯀꯦꯁꯟ ꯑꯇꯩꯗꯤ ꯑꯝꯇ ꯆꯠꯇ꯭ꯔꯦ꯫ ꯇ꯭ꯔꯥꯐꯤꯛ ꯖꯥꯝ ꯃꯌꯥꯝ ꯑꯣꯏꯕꯗꯣ, ꯑꯗꯨꯗ ꯑꯗꯨꯝ ꯑꯩ ꯇꯟꯗꯅ ꯆꯠꯇ꯭ꯔꯦꯕꯀꯣ꯫ ꯃꯊꯪ ꯆꯍꯤꯒꯨꯝꯕ ꯑꯣꯏꯅ ꯈꯔ ꯉꯟꯅ ꯆꯠꯍꯧꯕ꯫ ꯊꯦꯡ ꯂꯣꯏꯁꯤꯜꯂꯝꯗꯥꯏ ꯆꯠꯄꯁꯤ ꯁꯤ ꯇ꯭ꯔꯥꯐꯤꯛ ꯖꯥꯝ ꯌꯥꯝ ꯑꯣꯏꯌꯦ꯫ ꯉꯟꯅ ꯆꯠꯂꯝꯃꯒꯗꯤ ꯑꯣꯏꯔꯝꯗꯕꯁꯨ ꯌꯥꯏꯑꯕ꯫ ꯑꯗꯨꯅ ꯉꯟꯅ ꯑꯣꯏꯅ ꯆꯠꯍꯧꯔꯅꯤ ꯃꯊꯪꯗꯩꯗꯤ꯫ ꯑꯗꯣ ꯃꯌꯥꯝ, thank you, ꯕꯥꯏ ꯕꯥꯏ꯫